ꯇꯥꯕꯤꯔꯤꯕ ꯃꯌꯥꯝꯕꯨ ꯃꯅꯤꯄꯨꯔ ꯍꯣꯔꯔ ꯁ꯭ꯇꯣꯔꯤ ꯌꯨꯇ꯭ꯌꯨꯕ ꯆꯦꯅꯦꯜꯒꯤ ꯃꯥꯏꯀꯩꯗꯒꯤ ꯑꯃꯨꯛ ꯍꯟꯅ ꯇꯔꯥꯝꯅ ꯑꯣꯛꯆꯔꯤ꯫ ꯂꯣꯏꯁꯤꯟꯈꯤꯗ꯭ꯔꯕ ꯗꯥꯏꯔꯤꯒꯤ ꯃꯉꯥꯁꯨꯕ ꯏꯄꯤꯁꯣꯗ ꯑꯃꯨꯛ ꯃꯌꯥꯝ ꯄꯨꯟꯅ ꯑꯃꯨꯛ ꯇꯥꯃꯤꯟꯅꯔꯁꯤ꯫ ꯋꯥꯔꯤ ꯃꯈꯥ ꯑꯃꯨꯛ ꯄꯥꯊꯖꯔꯛꯂꯒꯦ꯫ ꯃꯇꯝꯅ ꯅꯣꯡꯃ ꯅꯣꯡꯃ ꯑꯁꯨꯝ ꯑꯁꯨꯝ ꯍꯧꯖꯤꯟꯈꯤꯕꯅ ꯔꯥꯖ ꯑꯃꯗꯤ ꯊꯣꯏꯁꯨ ꯅꯨꯡꯁꯤꯒꯤ ꯏꯄꯥꯛꯇ ꯄꯨꯟꯅ ꯇꯥꯎꯃꯤꯟꯅꯔꯦ꯫ ꯊꯣꯏ ꯀꯣꯂꯦꯖ ꯀꯦꯝꯄꯁ ꯃꯅꯨꯡ ꯒꯦꯠ ꯃꯌꯥꯒꯤ ꯎꯈꯣꯡꯗꯨꯗ ꯃꯉꯛꯇꯨ ꯀꯣꯂꯦꯖ ꯃꯅꯨꯡꯗ ꯊꯥꯡꯒꯠ ꯊꯥꯡꯒꯠ ꯔꯥꯖ ꯊꯣꯔꯛꯄ꯭ꯔꯥ ꯌꯦꯡꯂꯤ꯫ ꯔꯥꯖꯁꯨ ꯃꯥꯒꯤ ꯕꯥꯏꯛꯇꯨ ꯐꯠ ꯊꯧꯗꯣꯔꯛꯇꯨꯅ ꯊꯣꯏꯒꯤ ꯅꯥꯛꯇ ꯁꯠ ꯈꯥꯝꯂꯦ꯫ ꯔꯥꯖꯅ ꯍꯥꯏꯔꯛꯂꯝꯃꯤ, "ꯍꯜꯂꯗꯣꯏꯔꯣ? ꯀꯅꯥ ꯉꯥꯏꯔꯝꯂꯤꯅꯣ?" ꯊꯣꯏꯅ, "ꯑꯩꯅ ꯁꯨꯝ ꯍꯦꯟꯅ ꯅꯤꯡꯖꯕ ꯃꯤꯁꯛ ꯑꯃ ꯉꯥꯏꯔꯝꯕꯅꯤ꯫ ꯈꯪꯗꯦ, ꯃꯥꯕꯨ ꯉꯁꯤ ꯀꯣꯂꯦꯖꯀ ꯂꯥꯛꯇꯕ ꯖꯥꯠꯂꯥ? ꯁꯨꯡꯊꯣꯛ ꯊꯣꯔꯛꯇ꯭ꯔꯤꯁꯤꯕꯣ?" ꯔꯥꯖꯅ, "ꯑꯣ, ꯑꯣ, ꯑꯣ, ꯑꯗꯨꯗꯤ ꯑꯩ ꯍꯜꯂꯝꯃꯒꯦ꯫ ꯅꯪ ꯃꯥꯕꯨ ꯉꯥꯏꯍꯧꯔꯣꯅꯦꯀꯣ꯫" ꯔꯥꯖ ꯕꯥꯏꯛꯇꯣ ꯊꯧꯒꯦ ꯇꯧꯕꯒ ꯑꯃꯨꯛ ꯁꯠ ꯈꯥꯝꯗꯨꯅ ꯔꯥꯖꯅ ꯍꯥꯏꯔꯛꯏ, "ꯑꯗꯨ ꯂꯥꯏꯕꯛ ꯐꯕ ꯃꯤꯁꯛꯇꯨ ꯀꯅꯥꯅꯣ ꯍꯥꯏꯕꯗꯨꯃꯗꯤ ꯑꯃꯨꯛꯇ ꯈꯪꯖꯒꯦꯗꯅ?" ꯊꯣꯏ, "ꯅꯉꯣꯟꯗ ꯈꯪꯕꯤꯌꯨ ꯍꯥꯏꯗꯦ ꯀꯩꯁꯨ꯫" ꯔꯥꯖꯅ, "ꯑꯣ, ꯑꯗꯨꯗꯤ ꯑꯩꯅ ꯆꯤꯡꯅꯔꯤꯁꯦ ꯑꯣꯏꯔꯝ ꯇꯥꯔꯦ꯫" ꯊꯣꯏ, "ꯏꯁ, ꯏꯁ, ꯌꯥꯝ ꯈꯪꯕꯩ ꯋꯥꯅꯦꯕ꯫ ꯆꯤꯡꯅꯅꯤꯡ ꯆꯤꯡꯅꯖꯧꯅ꯫" ꯔꯥꯖ, "ꯁꯣꯏꯗ꯭ꯔꯦ, ꯕꯤꯀꯤ ꯁꯣꯏꯗꯅ ꯑꯣꯏꯅꯤ, ꯈꯪꯉꯦ꯫" ꯊꯣꯏ ꯃꯔꯤꯡꯗ ꯌꯥꯜꯂꯝꯕ ꯕꯦꯒꯇꯨꯅ ꯔꯥꯖꯀꯤ ꯃꯅꯪꯒꯟꯗ ꯊꯣꯝꯗꯨꯅ, "ꯑꯗꯨ ꯈꯪꯕ꯭ꯔꯥ ꯅꯪ?" "ꯑꯌꯣ, ꯑꯌꯣ, ꯅꯥꯏꯌꯦ, ꯐꯥꯒꯤ ꯇꯧꯅꯤ ꯅꯪꯁꯨ꯫" ꯊꯣꯏꯅ, "ꯀꯥꯟꯅꯗꯦ, ꯕꯖꯥꯔ ꯆꯠꯂꯨꯁꯤ, ꯑꯩ ꯄꯣꯠ ꯆꯩ ꯈꯤꯇ ꯂꯩꯒꯦꯕ꯫ ꯀꯥꯔꯛꯑꯣ꯫" ꯊꯣꯏꯁꯨ ꯔꯥꯖꯀꯤ ꯕꯥꯏꯛꯀꯤ ꯃꯅꯤꯡꯗ ꯀꯥꯈꯠꯇꯨꯅ ꯃꯈꯣꯏ ꯑꯅꯤ ꯊꯣꯏꯒꯤ ꯀꯔꯤ ꯀꯔꯤꯅꯣ ꯕꯖꯥꯔꯗꯒꯤ ꯁꯣꯄꯤꯡ ꯇꯧꯔꯨꯔꯒ ꯔꯥꯖꯅ ꯊꯣꯏꯕꯨ ꯃꯥꯒꯤ ꯍꯣꯁꯇꯦꯜ ꯐꯥꯎꯕ ꯊꯤꯜꯂꯛꯂꯦ꯫ ꯒꯦꯠꯇꯨꯗ ꯕꯥꯏꯛꯇꯨ ꯈꯥꯝꯂꯗꯨꯅ ꯔꯥꯖꯅ, "ꯅꯈꯣꯏ ꯍꯣꯁꯇꯦꯜꯁꯤ ꯐꯅꯗꯤ ꯆꯥꯎꯔꯤꯖꯥꯠꯅꯤꯅꯦ꯫ ꯑꯗꯣ ꯅꯪꯒꯤ ꯔꯨꯝꯗꯤ ꯀꯗꯥꯏꯋꯥꯏꯗꯅꯣ?" ꯊꯣꯏꯅ, "ꯁꯦꯀꯦꯟ ꯐ꯭ꯂꯣꯔꯗꯅꯦ, ꯑꯗꯒꯤ ꯕꯦꯜꯀꯣꯅꯤꯁꯤꯒꯤ ꯃꯄꯥꯁꯤꯅꯦ꯫ ꯀꯩꯗꯧꯒꯦ ꯍꯥꯏꯔꯤꯅꯣ?" ꯃꯤꯀꯨꯞ ꯑꯁꯤꯗ ꯔꯣꯃꯥ ꯒꯦꯠꯇꯒꯤ ꯊꯣꯔꯛꯏ꯫ ꯃꯅꯥꯎꯅꯨꯄꯤ ꯂꯤꯂꯤꯁꯨ ꯔꯣꯃꯥꯒ ꯊꯣꯛꯃꯤꯟꯅꯔꯛꯏ꯫ ꯔꯣꯃꯥꯅ ꯍꯥꯏꯔꯛꯂꯝꯃꯤ, "ꯊꯣꯏ, ꯀꯣꯂꯦꯖ ꯍꯜꯂꯛꯂꯕ꯭ꯔꯥ? ꯑꯦ, ꯀꯔꯤ ꯀꯔꯤꯅꯣ ꯅꯪꯅ ꯄꯥꯏꯔꯤꯕ ꯃꯌꯥꯝꯗꯨꯅ?" ꯊꯣꯏꯅ, "ꯑꯩꯅ ꯕꯖꯥꯔ ꯆꯠꯂꯨꯕꯒꯤꯅꯤ ꯏꯅꯦ, ꯑꯩꯒꯤ ꯄꯣꯠ ꯆꯩꯅꯤꯗ, ꯅꯣꯡꯃꯒꯤ ꯁꯤꯖꯤꯟꯅꯅꯕ꯫" ꯔꯣꯃꯥꯅ, "ꯑꯣ, ꯐꯔꯦ ꯐꯔꯦ꯫ ꯃꯥꯅ ꯀꯅꯥ?" ꯊꯣꯏꯅ, "ꯏꯅꯦ, ꯀ꯭ꯂꯥꯁꯃꯦꯠꯅꯤ, ꯃꯃꯤꯡ ꯔꯥꯖ ꯀꯧꯏ, ꯃꯥꯅ ꯊꯤꯟꯕꯤꯔꯛꯄꯅꯤ꯫ ꯔꯥꯖ, ꯑꯩ ꯆꯪꯂꯒꯦ, ꯅꯪ ꯑꯃꯨꯛ ꯍꯜꯂꯣꯀꯣ, ꯃꯟꯗꯦꯗ ꯑꯃꯨꯛ ꯀꯣꯂꯦꯖꯇ ꯊꯦꯡꯅꯔꯁꯤ꯫" ꯔꯥꯖꯁꯨ ꯀꯔꯤꯒꯨꯝꯕ ꯈꯔꯗꯤ ꯍꯥꯏꯅꯤꯡ ꯍꯥꯏꯅꯤꯡ ꯔꯣꯃꯥ ꯂꯩꯕꯗꯨꯗ ꯍꯥꯏꯕ ꯉꯝꯗ ꯃꯀꯣꯛꯇꯨ ꯍꯣꯠꯂꯒ ꯈꯥꯡꯉꯤ꯫ ꯔꯣꯃꯥ ꯑꯃꯗꯤ ꯊꯣꯏꯁꯨ ꯅꯣꯛ ꯅꯣꯛꯇꯨꯅ ꯍꯣꯁꯇꯦꯜꯗꯨꯗ ꯆꯪꯈ꯭ꯔꯦ꯫ ꯔꯥꯖꯁꯨ ꯃꯈꯨꯠꯇꯨ ꯊꯣꯏꯒꯤ ꯔꯨꯝ ꯃꯄꯥꯗ ꯍꯥꯏꯔꯞ ꯊꯤꯟꯗꯨꯅ ꯃꯆꯤꯟꯗ ꯃꯨꯔꯨꯝ ꯃꯨꯔꯨꯝ ꯁꯣꯜꯂꯤ꯫ ꯃꯉꯛꯇꯨꯁꯨ ꯃꯥꯒꯤ ꯀꯥꯒꯤ ꯑꯀꯣꯏꯕ ꯑꯗꯨꯋꯥꯏꯗ ꯂꯩ ꯂꯩ ꯂꯩꯗꯨꯅ ꯌꯦꯡꯉꯤ꯫ ꯂꯤꯂꯤ ꯔꯥꯖꯇ ꯑꯣꯟꯁꯤꯟꯗꯨꯅ ꯂꯤꯂꯤꯅ, "ꯔꯥꯖ, ꯍꯟꯗꯛ ꯑꯦꯛꯖꯥꯝꯒꯤ ꯄ꯭ꯔꯤꯄꯦꯔꯦꯁꯟ ꯀꯌꯥꯝ ꯇꯧꯔꯒꯦ?" ꯔꯣꯃꯥꯅ, "ꯑꯦ ꯏꯕꯦꯝꯃ, ꯅꯪꯁꯨ ꯈꯪꯅꯕ꯭ꯔꯣ?" ꯔꯥꯖ ꯃꯔꯛ ꯊꯠꯅ, "ꯑꯩꯒ ꯀ꯭ꯂꯥꯁ ꯑꯃꯠꯇꯗ ꯐꯝꯃꯤꯟꯅꯕꯅꯤ꯫" ꯂꯤꯂꯤ, "ꯊꯣꯏꯕꯨꯗꯤ ꯑꯩꯒꯤ ꯍꯦꯛ ꯖꯨꯅꯤꯌꯔꯅꯤ꯫" ꯔꯣꯃꯥꯅ, "ꯑꯣ, ꯑꯗꯨꯗꯤ ꯌꯥꯝ ꯐꯔꯦ꯫ ꯑꯗꯨ ꯅꯈꯣꯏ ꯑꯔꯦꯝꯕꯗ ꯃꯇꯝ ꯃꯥꯡꯍꯟꯗꯨꯅ ꯂꯥꯡꯗꯨꯅ ꯂꯩꯊꯣꯛꯄ ꯇꯧꯒꯅꯨꯀꯣ꯫ ꯍꯧꯖꯤꯛꯇꯤ ꯂꯥꯏꯔꯤꯛ ꯇꯝꯂꯤꯕ ꯑꯣꯏꯕꯅ ꯅꯈꯣꯏ ꯅꯁꯥꯒꯤ ꯅꯊꯧꯗꯨꯃꯛ ꯇꯧꯒꯗꯕꯅꯤ꯫ ꯑꯩꯗꯤ ꯑꯔꯦꯝꯕꯗ ꯃꯇꯝ ꯃꯥꯡꯍꯟꯕꯁꯤ ꯌꯥꯝ ꯄꯥꯝꯗꯦ꯫ ꯑꯩ ꯑꯩꯒꯤ ꯂꯤꯂꯤꯒꯤ ꯍꯦꯛ ꯃꯆꯦꯅꯤ꯫" ꯂꯤꯂꯤꯅ, "ꯃꯥꯅꯤ, ꯑꯩꯈꯣꯏ ꯆꯦꯅꯤ꯫ ꯃꯤꯡꯅ ꯔꯣꯃꯥ ꯀꯧꯏ꯫" ꯔꯥꯖ, "ꯑꯣ, ꯍꯥꯟꯅꯅ ꯈꯪꯖꯗ꯭ꯔꯕꯁꯨ ꯉꯁꯤꯗꯤ ꯈꯪꯖꯔꯦ꯫ ꯌꯥꯝ ꯅꯨꯡꯉꯥꯏꯖꯔꯦ꯫ ꯑꯗꯨꯗꯤ ꯑꯩ ꯑꯃꯨꯛ꯫" ꯔꯣꯃꯥꯅ, "ꯌꯥꯔꯦ, ꯌꯥꯔꯦ, ꯆꯠꯆꯔꯣ꯫" ꯔꯥꯖ ꯃꯥꯒꯤ ꯕꯥꯏꯛꯇꯨ ꯁ꯭ꯇꯥꯔꯠ ꯇꯧꯗꯨꯅ ꯊꯧꯗꯣꯛꯈ꯭ꯔꯦ꯫ ꯂꯤꯂꯤ ꯃꯊꯃꯣꯏꯗꯨ ꯈꯣꯏꯔꯥꯡ ꯈꯣꯏꯁꯥꯎꯅꯕ ꯑꯁꯨꯝ ꯑꯁꯨꯝ ꯍꯦꯟꯒꯠꯂꯛꯂꯤ꯫ ꯂꯤꯂꯤ, "ꯆꯦ, ꯀꯩꯊꯦꯜꯗꯣ ꯆꯦ ꯑꯗꯨꯝ ꯆꯠꯂꯨꯔꯣ, ꯑꯩꯗꯤ ꯆꯠꯅꯤꯡꯗ꯭ꯔꯦ꯫" ꯔꯣꯃꯥꯅ, "ꯍꯥꯏ, ꯀꯩꯅꯣꯅꯦ, ꯍꯧꯖꯤꯛꯇ ꯄꯣꯠ ꯆꯩ ꯂꯩꯔꯨꯁꯤ ꯍꯥꯏꯗꯨꯅ ꯏꯃꯨꯡꯗꯒꯤ ꯊꯣꯔꯛꯄꯒ?" ꯂꯤꯂꯤꯅ ꯍꯥꯏꯔꯛꯂꯝꯃꯤ, "ꯑꯗꯨꯕꯨ ꯍꯥꯏꯕꯅꯦ, ꯆꯦꯆꯦ ꯑꯣꯏꯅ ꯑꯗꯨꯝ ꯅꯊꯟꯇ ꯆꯠꯂꯨꯔꯣ, ꯑꯩꯗꯤ ꯆꯠꯅꯤꯡꯗ꯭ꯔꯦ꯫" ꯔꯣꯃꯥꯅ, "ꯏꯕꯦꯝꯃ, ꯅꯪ ꯁꯤꯕꯨ ꯀꯔꯝ ꯊꯣꯛꯑꯒꯕ? ꯏꯃꯥ ꯕꯕꯥ ꯑꯃꯇꯪ ꯂꯩꯖꯔꯝꯂꯕꯗꯤ ꯅꯪꯁꯨ ꯄꯦꯟꯖꯔꯝꯒꯗꯕꯅꯤ꯫ ꯐꯔꯦ ꯐꯔꯦ, ꯅꯪ ꯀꯥꯗ ꯀꯀꯥ ꯈꯣꯏꯒ ꯇꯥꯟꯅꯔꯒ ꯃꯌꯥꯝꯁꯤꯒꯤ ꯀꯔꯤꯅꯣ ꯂꯣꯏꯁꯤꯟꯅꯕ ꯌꯥꯕ ꯁꯤꯜꯂꯝꯃꯨ꯫" ꯂꯤꯂꯤꯅ, "ꯍꯣꯏ ꯏꯆꯦ꯫" ꯔꯣꯃꯥꯁꯨ ꯀꯩꯊꯦꯜ ꯀꯥꯈ꯭ꯔꯦ꯫ ꯂꯤꯂꯤꯗꯤ ꯈꯟꯖꯔꯝꯕ ꯑꯁꯥ ꯄꯨꯝꯕ ꯀꯥꯏꯕ ꯍꯥꯏꯕꯗꯨ ꯊꯣꯛꯂꯦ꯫ ꯂꯤꯂꯤ ꯍꯣꯁꯇꯦꯜꯗꯨꯒꯤ ꯕꯦꯔꯦꯟꯗꯥ ꯃꯆꯤꯟꯗꯨꯗ ꯀꯤꯠ ꯐꯝꯊꯩ꯫ ꯃꯃꯤꯠꯇꯨ ꯂꯩꯀꯣꯜ ꯃꯆꯥꯗꯨꯗ ꯁꯨꯛꯇꯣꯛꯇꯨꯅ ꯌꯦꯡꯂꯒ ꯋꯥꯈꯜ ꯃꯌꯥꯝ ꯑꯃ ꯈꯜꯂꯤ꯫ ꯂꯤꯂꯤꯅ, "ꯑꯁꯨꯛ ꯀꯨꯏꯅ ꯑꯩꯅ ꯈꯟꯖꯔꯛꯄ ꯃꯍꯥꯛꯇꯨꯃꯛꯅ ꯊꯣꯏꯒ ꯃꯁꯤꯕꯨ ꯑꯆꯨꯝꯕ ꯑꯣꯏꯔꯝꯒꯗ꯭ꯔꯅꯦ? ꯀꯔꯤꯒꯨꯝꯕ ꯑꯆꯨꯝꯕꯃꯛꯇ ꯑꯣꯏꯔꯝꯂꯕꯗꯤ ꯀꯝꯗꯧꯕ? ꯑꯩꯒꯤ ꯑꯁꯥ ꯄꯨꯝꯕ ꯑꯔꯦꯝꯕꯗ ꯇꯥꯔꯗ꯭ꯔꯥ?" ꯐꯅ ꯀꯨꯏꯅ ꯂꯤꯂꯤ ꯐꯝꯂꯤꯕ ꯃꯐꯝꯗꯨꯗꯒꯤ ꯍꯧꯒꯠꯇꯦ꯫ ꯑꯁꯣꯝꯗꯅ ꯊꯣꯏꯁꯨ ꯃꯐꯤ ꯃꯔꯣꯟ ꯍꯣꯡꯗꯣꯛꯂꯗꯨꯅ ꯕꯥꯠꯔꯨꯝꯗ ꯆꯪꯈ꯭ꯔꯤ꯫ ꯃꯤꯀꯨꯞꯁꯤꯗ ꯂꯤꯂꯤ ꯊꯣꯏꯒꯤ ꯀꯥꯒꯤ ꯊꯣꯡꯗꯨ ꯀꯣꯛ ꯀꯣꯛ ꯊꯤꯜꯂꯤ꯫ ꯊꯣꯏ ꯊꯤꯜꯂꯤꯕꯗꯨ ꯇꯥꯔꯗꯨꯅ ꯃꯉꯛꯇꯨ ꯕꯥꯠꯔꯨꯝꯗꯒꯤ ꯍꯥꯏꯐꯦꯠꯇꯪ ꯂꯤꯊꯣꯛꯂꯒ, "ꯀꯅꯥꯅꯣ? ꯑꯩ ꯕꯥꯠꯔꯨꯝꯗ ꯂꯩꯌꯦ꯫" ꯑꯗꯨꯗꯒꯤ ꯂꯤꯂꯤ ꯊꯣꯏꯒꯤ ꯊꯣꯡꯗꯨ ꯍꯥꯡꯗꯣꯛꯂꯗꯨꯅ ꯀꯥꯗꯨꯗ ꯆꯪꯂꯛꯂꯦ꯫ ꯂꯤꯂꯤ ꯍꯥꯏꯔꯛꯂꯝꯃꯤ, "ꯉꯁꯤꯗꯤ ꯑꯁꯦꯡꯕ ꯑꯃꯗꯤ ꯈꯪꯗꯣꯛꯂꯒꯦ" ꯍꯥꯏꯅ ꯈꯜꯂꯤ꯫ ꯂꯤꯂꯤ ꯊꯣꯏꯒꯤ ꯇꯦꯕꯜꯗ ꯂꯩꯔꯤꯕ ꯂꯥꯏꯔꯤꯛꯁꯤꯡꯗꯨ ꯊꯥꯡꯒꯠ ꯊꯥꯡꯒꯠꯇꯨꯅ ꯂꯥꯏꯔꯤꯛꯇꯨꯒꯤ ꯆꯦꯅꯥꯁꯤꯡꯗꯨ ꯐꯔ ꯐꯔ ꯀꯥꯞꯊꯣꯛꯇꯨꯅ ꯌꯦꯡꯉꯤ꯫ ꯀꯣꯟꯅꯊꯪꯗ ꯇꯦꯕꯜꯗꯨꯒꯤ ꯃꯆꯤ ꯑꯣꯏꯔꯞ ꯂꯩꯔꯤꯕ ꯗꯥꯏꯔꯤꯗꯨꯒꯤ ꯃꯅꯨꯡꯗ ꯔꯥꯖꯀꯤ ꯐꯣꯇꯣ ꯑꯃ ꯌꯥꯎꯗꯨꯅ ꯂꯩꯕꯗꯨ ꯂꯤꯂꯤꯅ ꯊꯦꯡꯅꯔꯦ꯫ ꯐꯣꯇꯣꯗꯨꯕꯨ ꯃꯈꯨꯠꯅ ꯄꯥꯏꯗꯨꯅ ꯃꯨꯟꯅ ꯌꯦꯡꯉꯤ꯫ ꯃꯤꯀꯨꯞ ꯑꯁꯤꯗ ꯕꯥꯠꯔꯨꯝꯗꯒꯤ ꯊꯣꯡꯗꯨ ꯍꯥꯡꯂꯛꯄꯒꯤ ꯃꯈꯣꯟ ꯇꯥꯕꯗꯨꯗ ꯂꯤꯂꯤ ꯍꯥꯟꯅꯒꯨꯝ ꯃꯆꯤ ꯂꯦꯡꯍꯟꯗꯨꯅ ꯗꯥꯏꯔꯤꯗꯨꯒꯤ ꯃꯅꯨꯡꯗ ꯐꯣꯇꯣꯗꯨ ꯍꯥꯞꯆꯤꯟꯗꯨꯅ ꯇꯦꯕꯜ ꯃꯆꯤꯗꯨꯗ ꯊꯝꯃꯤ꯫ ꯊꯣꯏꯅ ꯕꯥꯠꯔꯨꯝꯗꯒꯤ ꯊꯣꯔꯛꯄꯗ ꯃꯥꯒꯤ ꯀꯥꯗ ꯂꯤꯂꯤ ꯂꯩꯔꯝꯕꯗꯨ ꯎꯕꯗ ꯉꯛꯂꯗꯨꯅ ꯊꯣꯏꯅ, "ꯆꯦ ꯂꯤꯂꯤ, ꯀꯩꯗꯧꯔꯒꯦ? ꯂꯦꯞꯇꯨꯅ ꯂꯩꯔꯗꯤ ꯐꯃꯨꯡꯁꯤꯗ ꯍꯦꯛꯇ ꯐꯝꯕꯤꯌꯨ꯫" ꯂꯤꯂꯤꯅ, "ꯌꯥꯔꯦꯗ, ꯑꯩ ꯅꯉꯣꯟꯗ ꯀꯩꯅꯣꯝꯇ ꯍꯪꯒꯦ ꯇꯧꯕꯅꯤ꯫" ꯊꯣꯏꯅ, "ꯍꯦꯛꯇ ꯍꯥꯏꯕꯤꯌꯨꯅꯦ ꯏꯆꯦ꯫" ꯂꯤꯂꯤꯅ, "ꯉꯁꯥꯏ ꯅꯪ꯫" ꯂꯤꯂꯤ ꯃꯈꯥ ꯇꯥꯗꯅ ꯆꯞ ꯂꯦꯞꯇꯨꯅ, "ꯃꯁꯤ ꯍꯥꯏꯔꯔꯣꯏꯒꯦ, ꯑꯩ ꯌꯦꯡꯈꯤꯒꯦ꯫" ꯊꯣꯏꯅ, "ꯆꯦ, ꯉꯁꯥꯏ ꯀꯩꯗꯧꯏ ꯍꯥꯏꯕꯅꯣ?" ꯂꯤꯂꯤ, "ꯉꯁꯥꯏꯗꯨ ꯕꯖꯥꯔꯗꯒꯤ ꯅꯪꯕꯨ ꯀꯔꯤ ꯀꯔꯤ ꯂꯩꯔꯛꯂꯕꯒꯦ ꯍꯪꯒꯦ ꯇꯧꯕꯅꯤꯗ꯫" ꯊꯣꯏ ꯃꯁꯥꯗ ꯆꯤꯡꯅꯔꯞ ꯇꯧꯏ, ꯑꯗꯨꯕꯨ ꯇꯨꯃꯤꯟ ꯐꯥꯖꯤꯟꯗꯨꯅ ꯊꯣꯏꯅ, "ꯑꯣ, ꯑꯗꯨꯒꯤ ꯑꯣꯏꯔꯗꯤ ꯀꯩꯁꯨꯝ ꯅꯠꯇꯦꯗ, ꯆꯨꯝꯅ ꯁꯨꯝ ꯑꯩꯒꯤ ꯑꯋꯥꯠꯄ ꯄꯣꯠ ꯆꯩ ꯈꯔꯈꯛ ꯂꯩꯔꯛꯄꯅꯤꯗ꯫" ꯂꯤꯂꯤꯅ, "ꯑꯣ, ꯐꯩ ꯐꯩ, ꯑꯗꯨ ꯑꯩꯁꯤ ꯅꯪꯒꯤꯗꯤ ꯁꯦꯅꯤꯌꯔ ꯍꯥꯏꯗꯨ ꯑꯣꯏꯔꯤ, ꯑꯗꯨꯒ ꯍꯣꯁꯇꯦꯜꯁꯤꯒꯤꯁꯨ ꯃꯄꯨ ꯑꯃ꯫" ꯊꯣꯏꯅ, "ꯍꯣꯏ ꯆꯦꯆꯦ꯫" ꯂꯤꯂꯤꯅ, "ꯑꯩꯅ ꯍꯥꯏꯅꯤꯡꯕꯗꯤ ꯃꯐꯝꯁꯤꯗ ꯂꯩꯔꯒꯗꯤ ꯁ꯭ꯇꯗꯤꯗ ꯊꯣꯏꯅ ꯍꯦꯟꯅ ꯄꯨꯛꯅꯤꯡ ꯆꯪꯍꯟꯅꯤꯡꯉꯤ꯫ ꯑꯁꯤ ꯍꯥꯏ ꯍꯥꯏꯗꯨꯅ ꯅꯪ ꯑꯩꯕꯨ ꯂꯥꯟꯅ ꯂꯧꯒꯅꯨꯀꯣ꯫" ꯊꯣꯏꯅ, "ꯂꯧꯖꯗꯦ ꯆꯦꯆꯦ꯫" ꯂꯤꯂꯤꯅ, "ꯐꯔꯦ ꯐꯔꯦ, ꯑꯩ ꯆꯠꯂꯦ, ꯉꯥꯏꯍꯥꯛ ꯄꯣꯊꯥꯖꯔꯣ꯫" ꯊꯣꯏꯅ ꯃꯆꯤꯟꯗ ꯇꯨꯃꯤꯟ, "ꯎꯝ꯫" ꯂꯤꯂꯤꯁꯨ ꯀꯥꯗꯨꯗꯒꯤ ꯊꯣꯛꯈ꯭ꯔꯦ꯫ ꯊꯣꯏ ꯃꯄꯨꯛꯅꯤꯡꯗ ꯃꯑꯣꯟ ꯃꯑꯣꯟ ꯈꯜꯂꯤ, "ꯀꯔꯤ ꯉꯁꯤꯒꯤ ꯃꯥꯅ ꯍꯥꯏꯔꯤꯕꯁꯤꯡꯁꯦ? ꯑꯩꯅ ꯀꯗꯥꯏ ꯐꯥꯎꯕ ꯁꯣꯏꯈꯤ ꯂꯥꯟꯈꯤꯕ ꯌꯥꯎꯔꯕꯖꯥꯠꯅꯣ? ꯅꯠꯇ꯭ꯔꯒꯅ ꯔꯥꯖ ꯑꯩꯈꯣꯏꯕꯥꯅꯤꯒꯤ ꯃꯔꯤ ꯑꯁꯤ ꯃꯥꯅ ꯈꯪꯈꯤꯗꯨꯅ ꯑꯩꯕꯨ ꯂꯥꯡꯁꯤꯟꯅꯗꯅꯕ ꯍꯥꯏꯔꯤꯕ ꯖꯥꯠꯂꯥ?" ꯊꯣꯏꯁꯨ ꯉꯥꯏꯍꯥꯛꯀꯤ ꯋꯥꯈꯜ ꯊꯣꯛꯇꯦ꯫ ꯃꯤꯀꯨꯞ ꯑꯁꯤꯗ ꯃꯥꯒꯤ ꯐꯣꯟ ꯀꯟꯅ ꯈꯤꯡꯂꯛꯂꯤ꯫ ꯊꯣꯏꯗꯤ ꯐꯣꯟꯗꯨ ꯐꯥꯎ ꯀꯣꯂꯦꯖ ꯍꯜꯂꯛꯄꯗꯒꯤ ꯕꯦꯒꯇꯒꯤ ꯂꯧꯊꯣꯛꯇ꯭ꯔꯤ ꯃꯥꯜꯂꯦ꯫ ꯕꯦꯒ ꯃꯅꯨꯡꯗꯨꯗ ꯈꯤꯡꯂꯛꯂꯤꯕ ꯃꯈꯣꯟꯗꯨ ꯇꯥꯔꯗꯨꯅ ꯊꯣꯏꯅ ꯐꯣꯟꯗꯨ ꯐꯠ ꯂꯧꯈꯠꯇꯨꯅ ꯄꯥꯏꯈꯠꯂꯤ꯫ ꯔꯥꯖꯅ, "ꯀꯩꯒꯤ ꯑꯗꯨꯛ ꯀꯨꯏꯅ ꯐꯣꯟ ꯄꯥꯏꯗ꯭ꯔꯤꯅꯣ?" ꯊꯣꯏꯅ, "ꯏꯔꯨꯖꯔꯨꯕꯅꯤ꯫" ꯋꯥꯔꯤ ꯁꯥꯟꯅ ꯁꯥꯟꯅ ꯊꯣꯏ ꯃꯥꯒꯤ ꯀꯥꯒꯤ ꯊꯣꯡꯗꯨ ꯂꯣꯟꯁꯤꯜꯂꯤ꯫ ꯔꯥꯖꯅ ꯍꯥꯏꯔꯛꯂꯝꯃꯤ, "ꯅꯪꯁꯦ ꯑꯩꯅ ꯍꯥꯏꯕ ꯑꯃꯠꯇ ꯌꯥꯗꯦ, ꯑꯩꯕꯨ ꯅꯨꯡꯁꯤꯕ ꯋꯥꯠꯄ ꯃꯥꯜꯂꯦ꯫" ꯊꯣꯏꯅ, "ꯗꯥ ꯔꯥꯖ, ꯉꯥꯎꯁꯤꯟꯅꯒꯅꯨꯀꯣ, ꯅꯪ ꯌꯥꯝ ꯍꯦꯟꯖꯤꯟꯖꯔꯛꯀꯅꯨ꯫" ꯔꯥꯖꯅ, "ꯀꯩꯅꯣ, ꯑꯁꯤꯕꯨ ꯃꯤꯅ ꯇꯧꯅꯗꯕ ꯊꯕꯛꯂꯣ?" ꯊꯣꯏꯅ, "ꯌꯥꯔꯦ, ꯑꯗꯨ ꯑꯩ ꯀꯩ ꯂꯩꯒꯦ? ꯍꯧꯖꯤꯛꯇ ꯍꯟꯈꯤꯕꯗ ꯉꯥꯏꯔꯤ, ꯐꯣꯟ ꯑꯃꯨꯛ ꯇꯧꯁꯤꯜꯂꯛꯂꯤꯁꯤꯅ?" ꯔꯥꯖꯅ ꯍꯥꯏꯔꯛꯂꯝꯃꯤ, "ꯅꯈꯣꯏ ꯍꯣꯁꯇꯦꯜꯗꯨꯗꯤ ꯂꯤꯂꯤꯒꯤ ꯃꯆꯦꯅ ꯔꯟ ꯇꯧꯕ ꯑꯣꯏꯔꯦ?" ꯊꯣꯏꯅ, "ꯃꯥꯅꯤ, ꯑꯗꯨꯕꯨ ꯀꯩꯗꯧꯔꯒꯦ ꯍꯥꯏꯕ?" ꯔꯥꯖꯅ, "ꯀꯩꯁꯨꯝ ꯇꯧꯗꯦꯗ, ꯍꯥꯟꯅꯅ ꯈꯪꯗꯕꯗꯨꯗ ꯁꯨꯝ꯫" ꯊꯣꯏ, "ꯑꯗꯨ ꯍꯧꯖꯤꯛꯇꯤ ꯈꯪꯂꯕ ꯅꯠꯇ꯭ꯔꯣ?" "ꯍꯣꯏ ꯈꯪꯂꯦ, ꯂꯤꯂꯤꯗꯨꯁꯨ ꯑꯩꯒꯤ ꯀ꯭ꯂꯥꯁꯃꯦꯠ ꯑꯣꯏꯔꯤꯗꯅ ꯑꯗꯨ꯫" ꯊꯣꯏꯅ, "ꯀ꯭ꯂꯥꯁꯃꯦꯠ ꯑꯣꯏ, ꯑꯗꯨ ꯀꯩꯗꯧꯔꯒꯦ?" ꯔꯥꯖꯅ, "ꯅꯪꯁꯤ ꯃꯥ ꯋꯥꯍꯪꯗ ꯁꯨꯝ ꯍꯪꯗꯨꯅ ꯂꯩꯔꯗꯕꯅꯤ꯫ ꯑꯗꯨꯒꯤ ꯁꯔꯨꯛꯄꯨꯗꯤ ꯑꯩ ꯋꯥ ꯑꯃ ꯍꯥꯏꯌꯨꯔꯥ?" ꯊꯣꯏꯅ, "ꯑꯩꯅ ꯌꯥꯔꯣꯏꯗꯕ ꯋꯥꯗꯤ ꯍꯥꯏꯔꯛꯀꯅꯨ, ꯑꯩꯅ ꯌꯥꯒꯗꯕ ꯋꯥ ꯑꯣꯏꯅ ꯍꯥꯏꯔꯛꯎ꯫" ꯔꯥꯖꯅ ꯍꯥꯏꯔꯛꯂꯝꯃꯤ, "ꯍꯥꯏꯁꯨ ꯍꯥꯏꯗ꯭ꯔꯤꯉꯩꯗ ꯑꯩꯗꯤ ꯅꯪꯅ ꯌꯥꯅꯤ ꯌꯥꯔꯣꯏ ꯀꯃꯥꯏ ꯈꯪꯗꯣꯏꯕ?" ꯊꯣꯏꯅ ꯑꯃꯨꯛ ꯍꯥꯏ, "ꯑꯗꯨ ꯅꯁꯥꯅ ꯈꯪꯖꯧ, ꯑꯗꯨꯒ ꯍꯥꯏꯔꯛꯑꯣ꯫" "ꯐꯔꯦ, ꯑꯗꯨꯗꯤ ꯑꯩ ꯀꯣꯟꯅ ꯍꯣꯔꯦꯟ ꯍꯥꯏꯔꯒꯦ꯫" ꯊꯣꯏꯅ, "ꯐꯔꯦꯅꯦ, ꯑꯗꯨꯗꯤ ꯑꯩ ꯊꯝꯂꯒꯦꯀꯣ꯫" ꯔꯥꯖꯅ, "ꯎꯝ꯫" ꯊꯣꯏ ꯉꯥꯏꯍꯥꯛ ꯄꯣꯊꯥꯔꯕ ꯃꯇꯨꯡꯗ ꯃꯥꯒꯤ ꯂꯥꯏꯔꯤꯛꯇꯨ ꯄꯨꯊꯣꯛꯇꯨꯅ ꯌꯦꯡꯂꯤ꯫ ꯑꯁꯣꯝꯗꯅ ꯂꯤꯂꯤ ꯋꯥꯈꯜꯗꯨ ꯍꯦꯟꯅ ꯍꯦꯟꯅ ꯋꯥꯕ ꯁꯨꯝ ꯁꯨꯝ ꯍꯦꯟꯖꯤꯜꯂꯛꯇꯨꯅ ꯃꯁꯥꯗꯨ ꯇꯧꯐꯝ ꯈꯪꯗ ꯃꯥꯒꯤ ꯀꯥꯗꯨꯗ ꯍꯪꯒꯠ ꯍꯟꯗꯥ ꯀꯣꯏꯆꯠ ꯆꯠꯇꯨꯅ ꯂꯩ꯫ ꯔꯣꯖꯤꯅ ꯗꯥꯏꯔꯤꯗꯨ ꯑꯃꯨꯛ ꯐꯠ ꯈꯨꯝꯖꯤꯜꯂꯤ, ꯑꯗꯨꯒ ꯈꯜꯂꯛꯂꯝꯃꯤ꯫ ꯔꯣꯖꯤꯅ, "ꯀꯩꯅꯣꯅꯦ ꯂꯤꯂꯤ ꯍꯥꯏꯁꯤꯅ ꯑꯃꯨꯛ ꯇꯧꯔꯤꯁꯤꯅ? ꯑꯩ ꯊꯣꯏꯁꯤ ꯃꯁꯛ ꯈꯪꯗꯣꯛꯇꯕ ꯌꯥꯗꯦ꯫ ꯊꯣꯏꯗꯤ ꯂꯤꯂꯤꯒꯤ ꯖꯨꯅꯤꯌꯔꯅꯤ꯫ ꯃꯥ ꯀꯣꯂꯦꯖ ꯂꯣꯏꯁꯤꯟꯈꯤꯕꯁꯨ ꯅꯠꯇ꯭ꯔꯤ꯫ ꯑꯗꯨꯒ ꯃꯥꯅ ꯍꯣꯁꯇꯦꯜꯁꯤꯗ ꯃꯈꯥ ꯇꯥꯅ ꯍꯧꯖꯤꯛ ꯐꯥꯎꯕ ꯂꯥꯛꯇ꯭ꯔꯤꯁꯤꯅ ꯀꯔꯤꯒꯤ? ꯑꯃꯔꯣꯝꯗ ꯂꯤꯂꯤꯁꯤ ꯍꯣꯁꯇꯦꯜꯁꯤꯒꯤ ꯃꯄꯨ ꯑꯃꯁꯨ ꯑꯣꯏꯔꯤꯕ꯫ ꯀꯅꯥꯅ ꯀꯅꯥ ꯀꯔꯝꯕ ꯀꯔꯣꯝꯗꯅꯣ ꯈꯨꯗꯤꯡꯃꯛ ꯂꯤꯂꯤꯗꯤ ꯂꯣꯏꯅ ꯈꯪꯂꯝꯒꯅꯤ꯫" ꯔꯣꯖꯤ ꯉꯥꯏꯍꯥꯛ ꯑꯃꯨꯛ ꯇꯨꯃꯤꯟ ꯂꯩꯔꯝꯂꯒ, "ꯀꯥꯟꯅꯗꯦꯗ, ꯃꯤꯒꯤ ꯃꯔꯝꯗ ꯑꯩꯅ ꯃꯊꯥ ꯁꯥꯖꯤꯟꯕ ꯍꯧꯅꯗꯦ꯫" ꯅꯨꯃꯤꯗꯥꯡꯒꯤ ꯃꯇꯝꯅꯤ꯫ ꯔꯣꯖꯤ ꯃꯥꯒꯤ ꯐꯃꯨꯡꯗ ꯐꯝꯗꯨꯅ ꯐꯤꯖꯥꯎ ꯏꯟꯗꯨꯅ ꯂꯥꯏꯔꯤꯛ ꯄꯥꯔꯤ꯫ ꯄꯨꯡ 10:30꯫ ꯔꯣꯖꯤꯗꯨ ꯇꯨꯝꯅꯤꯡꯂꯗꯨꯅ ꯉꯥꯏꯍꯥꯛꯀꯤ ꯃꯇꯨꯡꯗꯗꯤ ꯇꯨꯝꯂꯒꯦ ꯍꯥꯏꯗꯨꯅ ꯂꯦꯝꯞꯇꯨ ꯄꯤꯛꯇꯛꯅ ꯂꯩꯊꯔꯗꯨꯅ ꯇꯨꯝꯊꯈ꯭ꯔꯦ꯫ ꯑꯍꯤꯡ ꯑꯗꯨ ꯆꯦꯛ ꯃꯣꯛ ꯂꯥꯎꯈꯤꯗ꯭ꯔꯦ꯫ ꯏꯪꯅꯒ ꯏꯪꯕꯅꯦ꯫ ꯍꯣꯁꯇꯦꯜꯗꯨꯒꯤ ꯁꯥꯇ꯭ꯔꯤ ꯈꯨꯗꯤꯡꯁꯨ ꯂꯣꯏꯅ ꯇꯨꯝꯊꯅꯈ꯭ꯔꯦ꯫ ꯃꯇꯝꯗꯨ ꯑꯍꯤꯡ ꯅꯣꯡꯌꯥꯏ ꯆꯕꯨꯛ ꯑꯣꯏꯔꯛꯂꯦ꯫ ꯑꯏꯪꯕ ꯃꯔꯛꯇꯨꯗ ꯊꯣꯏꯅ ꯍꯦꯟꯅ ꯏꯪꯅ ꯁꯤꯠꯂꯛꯂꯤꯕ ꯂꯤꯔꯤ ꯂꯤꯔꯤ ꯇꯞꯂꯤ ꯇꯞꯂꯤꯕ ꯅꯨꯡꯁꯤꯠꯇꯨꯅ ꯑꯃꯨꯛꯀ ꯍꯦꯟꯅ ꯏꯪꯕ ꯍꯦꯟꯖꯤꯜꯂꯛꯂꯤ꯫ ꯇꯨꯝꯂꯝꯗꯥꯏ ꯔꯣꯖꯤꯅ ꯂꯣꯟꯁꯤꯟꯖꯔꯝꯕ ꯊꯣꯡꯅꯥꯎꯗꯨꯒꯤ ꯃꯤꯡꯁꯦꯜꯗꯨ ꯃꯇꯣꯝꯇ ꯇꯞꯅ ꯍꯥꯡꯗꯣꯔꯛꯂꯗꯨꯅ ꯇꯞꯂꯤ ꯇꯞꯂꯤ ꯍꯥꯏꯕ ꯍꯧꯔꯛꯂꯤ꯫ ꯏꯪꯅ ꯁꯤꯠꯂꯛꯂꯤꯕ ꯅꯨꯡꯁꯤꯠꯇꯨꯒꯤ ꯃꯔꯛꯇ ꯀꯔꯤꯒꯨꯝꯕ ꯅꯤꯡꯉꯝꯗꯕꯒꯤ ꯄꯥꯎꯖꯦꯜ ꯑꯃꯁꯨ ꯌꯥꯎꯕꯒꯨꯝ, ꯅꯥꯁꯣꯟ ꯄꯤꯛꯅ ꯇꯦꯟꯊꯥ ꯅꯥꯑꯣꯏꯕꯒꯨꯝꯕ ꯋꯥꯍꯩ ꯀꯌꯥ ꯑꯃꯅ ꯔꯣꯁꯤꯒꯤ ꯅꯥꯄ ꯆꯤꯛꯅ ꯌꯩꯔꯔꯤ꯫ ꯑꯗꯨꯕꯨ ꯈꯨꯗꯤꯡꯃꯛ ꯔꯣꯁꯤꯗꯤ ꯏꯁꯤ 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 ꯇꯨꯝꯊꯈꯤꯕꯅ ꯀꯔꯤꯁꯨ ꯇꯥꯕ ꯐꯪꯗꯦ꯫ ꯃꯤꯀꯨꯞꯁꯤꯗ ꯀꯗꯣꯝꯗ ꯈꯪꯍꯧꯗꯅ ꯊꯣꯡ ꯌꯥꯝꯅ ꯀꯟꯅ ꯊꯤꯜꯂꯛꯄꯒꯤ ꯈꯣꯟꯖꯦꯜ ꯑꯃ ꯇꯨꯝꯗꯨꯅ ꯂꯩꯔꯝꯕ ꯔꯣꯁꯤꯅ ꯇꯥꯍꯧꯔꯦ꯫ ꯔꯣꯖꯤ ꯃꯤꯀꯞ ꯐꯠ ꯊꯣꯛꯂꯦ꯫ ꯇꯞꯂꯤ ꯇꯞꯂꯤ ꯍꯥꯏꯔꯝꯂꯤꯕ ꯊꯣꯡꯗꯨꯗꯒꯤ ꯔꯣꯁꯤꯅ ꯌꯦꯡꯗꯨꯅ ꯂꯩꯔꯝꯂꯤꯕ ꯃꯤ ꯑꯃꯈꯛ ꯐꯠ ꯆꯠꯈꯤꯕ ꯃꯥꯟꯕ ꯊꯣꯡꯅꯥꯎꯗꯒꯤ꯫ ꯊꯣꯡꯅꯥꯎꯗꯨꯁꯨ ꯍꯥꯟꯅꯒꯨꯝ ꯃꯇꯣꯝꯇ ꯊꯤꯡꯖꯤꯟꯈꯤꯗꯨꯅ ꯍꯥꯏꯔꯝꯂꯤꯕ ꯆꯞ ꯂꯦꯞꯈ꯭ꯔꯦ꯫ ꯔꯣꯖꯤ ꯃꯃꯤꯠꯇꯨ ꯂꯥꯎꯅ ꯄꯥꯡꯊꯣꯛꯇꯨꯅ ꯃꯤꯠꯇꯨ ꯀꯣꯏꯂꯩ ꯂꯩꯗꯨꯅ ꯃꯆꯤ ꯂꯦꯡꯗ ꯇꯨꯃꯤꯟ ꯂꯩ꯫ ꯃꯕꯨꯛꯅꯤꯡꯗ ꯈꯜꯂꯤ, "ꯍꯧꯖꯤꯛꯀꯤ ꯇꯥꯈ꯭ꯔꯤꯕ ꯃꯈꯣꯟꯗꯨꯕꯨ ꯑꯩꯕꯨ ꯃꯪꯂ ꯅꯠꯇ꯭ꯔꯒ ꯇꯥꯏꯕꯪꯂ?" ꯔꯣꯖꯤ ꯇꯞꯅ ꯍꯧꯒꯠꯇꯨꯅ ꯃꯣꯟ ꯃꯆꯤꯗꯒꯤ ꯃꯥꯒꯤ ꯐꯣꯟꯗꯨ ꯅꯝꯗꯨꯅ ꯌꯦꯡꯕꯗ ꯄꯨꯡꯗꯤ 2 ꯈꯖꯤꯛ ꯍꯦꯜꯂꯦ꯫ ꯔꯣꯖꯤꯅ, "ꯑꯁ, ꯅꯣꯡ ꯉꯥꯟꯒꯗꯕꯁꯨ ꯈꯔ ꯋꯥꯠꯂꯤ", ꯃꯆꯤꯟꯗ ꯇꯞꯅ ꯁꯣꯟꯕꯅꯤ꯫ ꯃꯤꯀꯨꯞꯇꯨ ꯄꯨꯝꯆꯤꯛ ꯆꯤꯛꯏ꯫ ꯔꯣꯖꯤ ꯑꯃꯨꯛ ꯍꯟꯅ ꯇꯨꯝꯁꯤꯟꯅꯅꯕ ꯀꯟꯅ ꯍꯣꯠꯅꯩ꯫ ꯃꯤꯀꯨꯞ ꯈꯔꯒꯤ ꯃꯇꯨꯡꯗ ꯎꯏꯔꯣꯟ ꯁꯥꯔꯣꯟ ꯇꯨꯝꯊꯕ ꯍꯧꯔꯛꯄꯗ ꯃꯄꯥꯟꯗ ꯍꯨꯏ ꯑꯃ ꯑꯅꯤꯈꯛ ꯂꯥꯛ ꯂꯥꯛꯇꯨꯅ ꯈꯣꯡꯕꯗꯨ ꯇꯥꯔꯗꯨꯅ ꯔꯣꯖꯤ ꯃꯃꯤꯠ ꯑꯃꯨꯛ ꯁꯤꯡꯂꯛꯂꯦ꯫ ꯔꯣꯖꯤ, "ꯀꯩꯅꯣꯅꯦ, ꯑꯍꯤꯡꯁꯤꯗ ꯀꯗꯥꯏ ꯀꯗꯥꯏꯗꯒꯤ ꯍꯨꯏꯅꯣꯅꯦ ꯑꯁꯨꯛ ꯀꯟꯅ ꯀꯟꯅ ꯈꯣꯡꯂꯤꯁꯤꯅ?" ꯍꯨꯏꯁꯤꯡꯗꯨꯁꯨ ꯈꯣꯡꯕ ꯂꯦꯞꯇꯦ꯫ ꯔꯣꯖꯤꯁꯨ ꯇꯞꯅ ꯍꯧꯒꯠꯇꯨꯅ ꯃꯥꯒꯤ ꯊꯣꯡꯅꯥꯎ ꯃꯤꯡꯁꯦꯜꯗꯨꯒꯤ ꯄꯔꯗꯥꯗꯨ ꯍꯥꯏꯐꯦꯠꯇꯪ ꯍꯥꯏꯒꯠꯇꯨꯅ ꯃꯃꯥꯏꯗꯨ ꯂꯩ ꯂꯩꯗꯨꯅ ꯍꯨꯏꯅ ꯈꯣꯡꯂꯤꯕ ꯃꯥꯏꯀꯩꯗꯨꯗ ꯌꯦꯡꯂꯛꯂꯤ꯫ ꯔꯣꯖꯤ ꯀꯗꯣꯝꯗꯅꯣ ꯍꯨꯏꯁꯤꯡꯗꯨ ꯑꯃꯠꯇ ꯂꯩꯕ ꯎꯗꯦꯅ ꯃꯄꯥꯟꯁꯤꯗꯗꯤ꯫ ꯑꯗꯨꯗꯒꯤ ꯔꯣꯖꯤ ꯅꯥꯀꯟ ꯑꯃꯒꯤ ꯊꯣꯡꯅꯥꯎ ꯑꯗꯨꯗꯒꯤ ꯃꯌꯥꯗ ꯑꯃꯨꯛ ꯆꯪꯁꯤꯟꯗꯨꯅ ꯁꯣꯔꯣꯛꯂꯣꯝꯗ ꯌꯦꯡꯊꯣꯛꯄ ꯃꯇꯝꯗꯗꯤ ꯁꯣꯔꯣꯛ ꯂꯝꯕꯤꯗꯨꯒꯤ ꯃꯇꯥꯏꯗ ꯊꯥꯜꯂꯤꯕ ꯃꯩꯉꯥꯟꯗꯨꯒꯤ ꯃꯔꯛꯇꯨꯗ ꯃꯨꯁꯤ ꯃꯨꯁꯤ ꯃꯁꯛ ꯈꯪꯕ ꯉꯝꯕ ꯃꯤꯑꯣꯏ ꯑꯃꯒꯤ ꯃꯨꯔꯇꯤꯒꯨꯝꯕ ꯑꯃꯈꯛ ꯃꯆꯤ ꯂꯦꯡꯗꯅ ꯇꯨꯃꯤꯟ ꯂꯦꯞꯇꯨꯅ ꯂꯩꯕꯗꯨ ꯎꯔꯦ꯫ ꯔꯣꯖꯤ, "ꯀꯅꯥꯅꯣꯅꯦ ꯊꯦꯡꯂꯕ ꯑꯁꯨꯛ ꯏꯪꯈ꯭ꯔꯕ ꯂꯩꯆꯤꯟ ꯂꯤꯛꯂꯥ ꯃꯔꯛꯁꯤꯗ ꯃꯆꯤ ꯂꯦꯡꯗꯅ ꯇꯨꯃꯤꯟ ꯂꯦꯞꯇꯨꯅ ꯂꯩꯔꯤꯕꯁꯤꯕꯣ? ꯃꯁꯤꯕꯨ ꯅꯨꯄꯥꯔ ꯅꯨꯄꯤꯔ ꯀꯅꯥꯕꯨ ꯑꯣꯏꯔꯤꯒꯕ?" ꯔꯣꯖꯤ ꯃꯆꯤꯟꯗ ꯃꯨꯔꯨꯝ ꯃꯨꯔꯨꯝ ꯁꯣꯟꯗꯨꯅ ꯇꯨꯃꯤꯟ ꯂꯦꯞꯇꯨꯅ ꯂꯩ꯫ ꯑꯃꯨꯛꯁꯨ ꯍꯦꯛ ꯌꯦꯡꯊꯣꯛꯄꯗ ꯅꯨꯄꯥ ꯃꯥꯟꯕꯒꯨꯝꯁꯨ ꯇꯧꯏ꯫ ꯍꯦꯟꯅ ꯃꯨꯟꯅ ꯌꯦꯡꯁꯤꯜꯂꯨꯔꯦ, ꯅꯨꯄꯤꯒꯤ ꯁꯕꯥꯟ ꯑꯃꯨꯛꯁꯨ ꯃꯥꯜꯂꯤ꯫ ꯇꯥꯟꯖꯥꯁꯤꯗ ꯔꯣꯖꯤꯒꯤ ꯃꯣꯟ ꯃꯌꯥꯗ ꯂꯩꯔꯤꯕ ꯃꯥꯒꯤ ꯐꯣꯟꯗꯨ ꯚꯥꯏꯕ꯭ꯔꯦꯁꯟꯒ ꯂꯣꯏꯅꯅ ꯏꯟꯀꯃꯤꯡ ꯀꯣꯜ ꯑꯃ ꯂꯥꯛꯏ꯫ ꯔꯣꯖꯤ, "ꯀꯅꯥꯅꯣ ꯍꯧꯖꯤꯛꯇ ꯀꯣꯜ ꯑꯃꯨꯛ ꯇꯧꯔꯛꯏꯁꯤꯅ?" ꯃꯇꯥꯡ ꯑꯁꯤꯗ ꯏꯄꯤꯁꯣꯗ ꯃꯉꯥꯁꯨꯕꯒꯤ ꯋꯥꯔꯤ ꯑꯁꯤ ꯃꯇꯥꯡꯁꯤꯗ ꯂꯣꯏꯁꯤꯟꯖꯔꯒꯦ꯫ ꯃꯈꯥ ꯇꯥꯕ ꯏꯄꯤꯁꯣꯗ ꯑꯊꯨꯕ ꯃꯇꯝꯗ ꯑꯃꯨꯛ ꯍꯥꯞꯆꯤꯟꯖꯔꯛꯀꯦ꯫ ꯃꯌꯥꯝ ꯋꯥꯔꯤ ꯑꯁꯤ ꯇꯥꯅꯕꯒꯤꯗꯃꯛꯇ ꯁꯦꯝ ꯁꯥꯗꯨꯅ ꯂꯩꯕꯤꯌꯨ, ꯑꯃꯗꯤ ꯑꯩꯒꯤ ꯚꯤꯗꯤꯑꯣ ꯑꯁꯤꯗ ꯍꯪꯅꯤꯡꯕ ꯀꯣꯏꯁꯟ ꯄꯨꯝꯅꯃꯛ ꯀꯃꯦꯟ ꯑꯁꯤꯗ ꯄꯤꯕꯤꯔꯝꯃꯨ꯫ ꯑꯗꯨꯒ ꯑꯩꯒꯤ ꯚꯤꯗꯤꯑꯣ ꯑꯁꯤꯕꯨ ꯁꯄꯣꯔꯠ ꯇꯧꯕꯤꯕ ꯑꯣꯏꯅ ꯂꯥꯏꯛ, ꯀꯃꯦꯟ, ꯁꯤꯌꯔ ꯇꯧꯕꯤꯌꯨ꯫ Thank you all.